shooting tꯧꯔꯝꯕꯅꯦ shooting tꯧꯕꯒꯤ ꯃꯣꯏ ꯑꯇꯩꯒꯤ ꯅꯝꯃꯤ ꯑꯗꯨꯒꯤ ꯁꯨꯝ ꯉꯥꯏꯕ ꯁꯨꯝ ꯐꯝꯃꯒ ꯂꯩ ꯀꯩ ꯊꯤꯔꯤꯅꯣ shooting tꯧꯕꯅꯦ ꯑꯗꯣ shooting tꯧꯕꯒꯤ ꯃꯣꯏ ꯑꯇꯩ ꯅꯝꯃꯤ ꯑꯗꯨꯒꯤ ꯑꯩꯒꯤ ꯁꯤꯟ ꯋꯥꯠꯂꯤꯕ ꯑꯗꯨꯒꯤ ꯉꯥꯏ ꯃꯧ ꯑꯣꯏꯔꯕ ꯃꯧ ꯑꯣꯏꯕ ꯅꯠꯇꯦ ꯃꯧ ꯁꯥꯕꯒꯤ ꯃꯧ ꯁꯥꯕꯒꯤ ꯏꯁꯥꯗꯤ ꯁꯥꯕ ꯑꯃꯁꯨ ꯂꯩ ꯁ꯭ꯀꯨꯜ ꯀꯥꯔꯤ ꯑꯉꯥꯡꯁꯤꯅ ꯏꯆꯥ ꯅꯨꯄꯤꯅꯦ ꯍꯥꯏꯌꯣ ꯁ꯭ꯋꯥꯏꯗ ꯇꯥꯕ꯭ꯔꯣ ꯋꯦꯕ ꯁꯦꯔꯤꯁꯀꯤ ꯅꯠꯇꯦ ꯐꯤꯂꯝꯒꯤꯅꯤ ꯂꯣꯟꯊꯣꯛꯇꯕꯤ ꯍꯦꯔꯣ ꯁꯤꯁꯦ ꯀꯥꯏꯗꯩꯅꯣ ꯑꯩ ꯌꯥꯏꯔꯤꯄꯣꯛ ꯄꯦꯆꯤꯗꯒꯤꯅꯦ ꯃꯨꯠ ꯅꯥꯏꯗ꯭ꯔꯕ ꯅꯨꯡꯁꯤꯕꯅ ꯐꯤꯂꯝ ꯃꯃꯤꯡ ꯑꯩ ꯍꯧꯖꯤꯛ ꯀ꯭ꯋꯥꯀꯩꯊꯦꯜꯗ ꯂꯩꯌꯦ ꯀ꯭ꯋꯥꯀꯩꯊꯦꯜꯗ ꯂꯩ ꯏꯐꯦꯛ ꯍꯥꯞꯄ꯭ꯔꯣ ꯏꯐꯦꯛ ꯍꯥꯞꯄꯦ ꯏꯐꯦꯛ ꯂꯧꯊꯣꯛꯁꯦ ꯍꯥꯏꯔꯣ ꯏꯐꯦꯛ ꯂꯧꯊꯣꯛꯑꯦ ꯍꯥꯞꯇ꯭ꯔꯦ ꯏꯐꯦꯛ ꯂꯧꯊꯣꯛꯇ꯭ꯔꯗꯤ ꯊꯤꯌꯦ ꯍꯦꯔꯣ ꯀꯅꯥꯅꯣ ꯍꯦꯔꯣ ꯗꯥ ꯀꯤꯁꯟꯅꯦ ꯌꯥꯏꯔꯤꯄꯣꯛ ꯄꯦꯆꯤꯗꯒꯤꯅꯦ ꯍꯦꯔꯣ ꯑꯅꯤ ꯍꯦꯔꯣꯏꯟ ꯑꯅꯤ ꯍꯦꯔꯣ ꯑꯅꯤ ꯍꯦꯔꯣꯏꯟ ꯑꯅꯤ ꯑꯣꯏ ꯍꯦꯔꯣ ꯑꯃꯅ ꯗꯥ ꯁꯅꯥ ꯍꯦꯔꯣ ꯑꯃꯅ ꯗꯥ ꯀꯤꯁꯟ ꯍꯦꯔꯣꯏꯟ ꯑꯃꯅ ꯕꯟꯇꯤ ꯍꯦꯔꯣꯏꯟ ꯑꯃꯅ ꯑꯩ ꯍꯥꯏꯔꯣ ꯀꯥꯏꯗ ꯂꯩꯔꯤꯅꯣ ꯍꯧꯖꯤꯛꯁꯦ ꯑꯩ ꯀ꯭ꯋꯥꯀꯩꯊꯦꯜꯗ ꯂꯩꯌꯦ ꯀ꯭ꯋꯥꯀꯩꯊꯦꯜꯗ ꯂꯩꯔꯝꯕꯅꯦ ꯔꯤꯄ꯭ꯂꯥꯏꯗꯨ ꯁꯠ ꯁꯠ ꯔꯤꯄ꯭ꯂꯥꯏ ꯄꯤꯔꯛꯑꯣ ꯔꯤꯄ꯭ꯂꯥꯏ ꯑꯗꯨꯝ ꯄꯤꯔꯤꯁꯤꯗꯤ ꯏꯆꯟ ꯑꯗꯨꯝ ꯆꯝꯅ ꯂꯩꯌꯨꯀꯣ ꯑꯇꯩ ꯍꯦꯔꯣꯏꯟꯒꯤ ꯃꯇꯧ ꯇꯝꯅꯨ ꯍꯣꯏ ꯇꯝꯃꯣꯏ ꯑꯩ ꯁꯨꯃꯥꯏ ꯁꯨꯝ ꯂꯩꯒꯦ ꯁꯤꯒꯤ ꯁ꯭ꯀꯤꯟ ꯀꯦꯌꯔ ꯄ꯭ꯔꯗꯛ ꯍꯥꯏꯕꯤꯔꯝꯃꯣ ꯑꯩ ꯁ꯭ꯀꯤꯟ ꯀꯦꯌꯔꯁꯦ ꯅꯤꯡꯖꯪ ꯇꯧꯋꯦ ꯁꯤꯁꯦ ꯅꯤꯡꯖꯪ ꯇꯧꯋꯦ ꯁ꯭ꯀꯤꯟ ꯀꯦꯌꯔ ꯍꯥꯏ ꯃꯤꯁ ꯗꯥꯗꯌꯥ ꯆꯦꯔꯥꯅꯤꯁꯦ ꯂꯩ ꯃꯍꯟꯅꯩꯌꯦ ꯍꯥꯎ ꯀꯩ ꯍꯥꯏꯒꯦ ꯆꯦꯔꯥꯅꯤ ꯅꯪ ꯂꯥꯛꯇꯕꯁꯦ ꯅꯨꯡꯉꯥꯏꯇꯦ ꯍꯥꯏ ꯂꯩꯃꯇꯣꯟꯗꯤ ꯀꯥꯏ ꯆꯠꯈ꯭ꯔꯦ ꯂꯩꯃꯇꯣꯟꯗꯣ ꯁ꯭ꯀꯨꯜꯗ ꯆꯠꯈ꯭ꯔꯦ ꯁ꯭ꯀꯨꯜꯒꯤ ꯁꯤꯟ ꯅꯝꯕ ꯑꯩꯈꯣꯏ ꯕꯟꯇꯤ ꯂꯩꯃꯇꯣꯟ ꯑꯩꯒꯤ ꯏꯅꯥꯎꯄꯤ ꯁꯥꯏꯅꯦ ꯆꯍꯤ ꯀꯌꯥ ꯁꯨꯔꯒꯦ 22 ꯁꯨꯔꯦ ꯀꯔꯝ ꯀꯥꯟꯗ ꯐꯤꯂꯝ ꯔꯤꯂꯤꯁ ꯇꯧꯗꯣꯏꯅꯣ ꯁꯤꯁꯦ ꯅꯝꯕ ꯍꯧꯕꯗ ꯉꯥꯏꯔꯤꯕꯀꯣ ꯑꯗꯨ ꯑꯗꯨꯝ ꯊꯨꯅꯗꯤ ꯅꯝꯖꯜꯂꯅꯤ ꯑꯗꯨꯒ ꯑꯗꯨꯝ ꯅꯝꯃꯅꯤ ꯔꯤꯂꯤꯁ ꯇꯧꯔꯅꯤ ꯍꯌꯦꯡꯗꯤ ꯁꯣꯏꯗꯕꯤ ꯂꯥꯛꯎꯀꯣ ꯆꯦꯔꯥꯅꯤ 22 ꯁꯨꯔꯦ ꯀꯩ ꯂꯩꯒꯦ ꯆꯟꯗꯣꯟꯒ ꯊꯤꯜꯂꯦ ꯃꯧ ꯁꯥꯕꯒꯤ ꯆꯟꯗꯣꯟ ꯊꯤꯜꯂꯤꯅꯦ ꯀꯩꯅꯣ ꯁꯤꯗ ꯀꯩꯅꯣꯝ ꯆꯣꯡꯊꯣꯔꯛꯑꯦ ꯂꯥꯏꯠꯀꯤꯗ ꯅꯨꯄꯤ ꯃꯆꯥ ꯍꯥꯎ ꯀꯩ ꯍꯥꯏꯒꯦ ꯆꯦ ꯒꯨꯂꯥ ꯑꯩꯉꯣꯟꯗꯩ ꯍꯜꯂꯤ ꯀꯩꯒꯤꯅꯣ ꯁꯤꯁꯇꯔ ꯑꯩ ꯈꯪꯗꯦꯅꯦ ꯀꯩꯒꯤ ꯍꯜꯂꯤꯖꯥꯠꯅꯣ ꯍꯣꯏ ꯀ꯭ꯂꯥꯁ ꯀꯌꯥ ꯇꯝꯃꯒꯦ ꯑꯩ 5th ꯁꯦꯃꯤꯁꯇꯔꯒꯤ ꯑꯦꯛꯖꯥꯝ ꯂꯣꯏꯈ꯭ꯔꯦ 6ꯀꯤ ꯑꯦꯛꯖꯥꯝ ꯊꯥꯔꯅꯤ ꯃꯦ ꯆꯦꯆꯦ ꯆꯟꯗꯣꯟꯁꯤꯒ ꯌꯥꯝ ꯐꯖꯩ ꯑꯩ ꯆꯟꯗꯣꯟ ꯊꯤꯜꯂꯦ ꯃꯧ ꯁꯥꯕꯒꯤ ꯄꯤꯝꯄꯜ ꯌꯥꯝ ꯊꯣꯛꯑꯦ ꯆꯦ ꯈꯔ ꯊꯣꯛꯄꯅꯦ ꯃꯀꯨꯞ ꯃꯀꯨꯞ ꯆꯦꯒꯤ ꯃꯁꯛꯁꯨ ꯌꯥꯝ ꯅꯨꯡꯁꯤ
ꯁꯤꯁꯦ ꯀ꯭ꯂꯥꯁ ꯀꯌꯥꯅꯣ ꯑꯩ 5th ꯁꯦꯃꯤꯁꯇꯔ ꯂꯣꯏꯔꯦ ꯀ꯭ꯌꯨꯠ ꯑꯣꯏꯈꯣꯏ ꯊꯦꯡꯛ ꯌꯨ ꯋꯥꯗꯦ ꯉꯁꯤꯗꯤ ꯌꯥꯝ ꯋꯥꯗꯦ ꯁꯤꯟ ꯌꯥꯝ ꯅꯝꯗ꯭ꯔꯤ ꯉꯁꯤꯗꯤ ꯈꯤꯇꯪ ꯁꯨꯇꯤꯡꯁꯨ ꯈꯔ ꯊꯦꯡꯅ ꯍꯧꯋꯦ ꯑꯁꯦꯡꯕꯩ ꯃꯧ ꯑꯣꯏꯔꯁꯤ ꯑꯁꯦꯡꯕꯩ ꯃꯧ ꯑꯣꯏꯕ ꯌꯥꯗꯦ ꯌꯥꯗ꯭ꯔꯤ ꯆꯦ ꯄꯣꯁ ꯑꯝꯇ ꯇꯧꯔꯛꯑꯣ ꯁ꯭ꯀ꯭ꯔꯤꯟ ꯁꯣꯠ ꯑꯝꯇ ꯂꯧꯒꯦ ꯀꯩ ꯄꯣꯁ ꯇꯧꯔꯛꯑꯣ ꯍꯥꯏꯅꯣ ꯅꯪꯅ ꯈꯪꯒꯦ ꯍꯥꯏꯕꯗꯣ ꯌꯦꯡꯉꯨꯀꯣ ꯁꯤ ꯂꯥꯛꯄ ꯁꯤ ꯂꯥꯛꯇꯣꯏꯔꯥ ꯁꯤꯒꯤ ꯌꯥꯁꯦ ꯌꯥꯝ ꯐꯖꯩꯌꯦ ꯂꯣꯟꯊꯣꯛꯇꯕꯤ ꯁꯤꯖꯟ 2 ꯀꯔꯝ ꯀꯥꯟꯗ ꯊꯣꯛꯂꯛꯀꯗꯣꯏꯅꯣ ꯂꯣꯟꯊꯣꯛꯇꯕꯤ ꯁꯤꯖꯟ 2 ꯊꯣꯛꯂꯛꯑꯅꯤ ꯔꯨꯝ ꯅꯝꯕꯔ 24ꯁꯦ ꯅꯝꯃꯗꯕꯅꯦ ꯑꯗꯨꯁꯨ ꯅꯝꯕ ꯈꯤꯇꯪ ꯑꯇꯩꯒꯤ ꯁꯦꯗꯨꯜꯁꯨ ꯁꯨꯇꯤꯡ ꯑꯇꯩꯒꯤꯁꯨ ꯆꯠꯂꯤꯕꯀꯣ ꯑꯗꯣ ꯑꯗꯨꯒꯤꯁꯨ ꯅꯝꯃꯛꯑꯅꯤ ꯁꯝ ꯊꯥꯗꯣꯛ ꯁꯤꯗ ꯑꯩꯈꯣꯏ ꯏꯅꯥꯎꯄꯤ ꯑꯃꯒ ꯂꯥꯏꯞ ꯊꯥꯃꯤꯟꯅꯔꯛꯀꯦ ꯂꯣꯟꯊꯣꯛꯇꯕꯤ ꯉꯥꯏꯕ ꯋꯥꯔꯦ ꯑꯩ ꯂꯣꯟꯊꯣꯛꯇꯕꯤ ꯊꯣꯛꯂꯛꯑꯗꯕꯅꯦ ꯑꯗꯨꯗ ꯑꯃꯨꯛꯁꯨ ꯌꯦꯡꯕ ꯂꯥꯛꯎꯀꯣ ꯀꯅꯥꯅ ꯍꯥꯏꯔꯛꯏꯅꯣ ꯅꯣꯏ ꯉꯥꯡꯉꯤꯅꯣ ꯐꯣꯟ ꯍꯥꯏꯔꯛꯏꯅꯣ ꯐꯣꯟꯗ ꯍꯥꯏꯔꯛꯏꯅꯣ ꯐꯣꯟ ꯂꯥꯛꯄ꯭ꯔꯣ ꯑꯩꯉꯣꯟꯗꯗꯤ ꯊꯣꯛꯂꯛ ꯌꯧꯔꯛꯇꯕ ꯑꯗꯨꯒ